ꯑꯍꯥꯟꯕ ꯃꯛꯇꯗ ꯂꯩꯉꯥꯛ ꯀꯦꯂꯣꯄꯦꯇ꯭ꯔꯤꯁꯀꯤ ꯃꯥꯏꯀꯩꯗꯒꯤ ꯉꯁꯤꯒꯤ ꯂꯥꯏꯚꯁꯤꯕꯨ ꯃꯤꯠꯌꯦꯡ ꯇꯥꯕꯤꯔꯤꯕ ꯈ꯭ꯋꯥꯏꯊꯤꯕꯤꯒꯤ ꯃꯐꯝꯗ ꯑꯩꯈꯣꯏꯒꯤ ꯑꯇꯣꯞꯄꯝ ꯍꯦꯝꯆꯟꯗ꯭ꯔ ꯑꯩꯍꯥꯛꯅ ꯃꯌꯥꯝꯒꯤ ꯃꯍꯨꯠ ꯁꯤꯟꯖꯔꯒ ꯈꯨꯔꯨꯝꯖꯔꯤ ꯑꯗꯨꯒ ꯍꯌꯦꯡꯁꯤ ꯋꯥꯛꯆꯤꯡꯒꯤ 23ꯅꯤ ꯄꯥꯟꯕ ꯖꯅꯋꯥꯔꯤꯒꯤ ꯇꯥꯔꯤꯛ 3 ꯂꯩꯕꯥꯛꯄꯣꯛꯄ ꯅꯨꯃꯤꯠ ꯃꯁꯤ ꯂꯩꯉꯥꯛ ꯀꯦꯂꯣꯄꯦꯇ꯭ꯔꯤꯁꯅ ꯑꯩꯈꯣꯏꯒꯤ ꯄꯥꯡꯊꯣꯛꯆꯕ ꯆꯍꯤ ꯈꯨꯗꯤꯡꯒꯤ ꯃꯁꯤ ꯑꯩꯈꯣꯏꯅ 1978ꯇꯒꯤ ꯍꯧꯅ ꯄꯥꯡꯊꯣꯛꯆꯗꯨꯅ ꯂꯥꯛꯄꯅꯤ ꯑꯁꯤꯒꯨꯝꯕ ꯄꯥꯡꯊꯣꯛꯆꯔꯛꯏꯕ ꯑꯁꯤ ꯍꯟꯗꯛꯀ 93ꯂꯛ ꯁꯨꯕ ꯑꯁꯤꯒꯨꯝꯕ ꯏꯃꯣꯏꯅꯨ ꯐꯦꯁꯇꯤꯚꯦꯜꯅꯤ ꯍꯧꯈꯤꯕ ꯆꯍꯤ 2 ꯑꯃꯗꯤ ꯑꯩꯈꯣꯏ ꯃꯥꯂꯦꯝꯒꯤ ꯑꯣꯏꯕ ꯈꯨꯗꯣꯡꯊꯤꯕ ꯑꯗꯨꯒꯨꯝꯕ ꯀꯌꯥ ꯑꯃꯅ ꯑꯩꯈꯣꯏ ꯆꯍꯤ 2 ꯑꯃꯗꯤ ꯀꯣꯚꯤꯗꯀꯤ ꯃꯔꯝ ꯑꯣꯏꯅ ꯐꯖꯅ ꯄꯥꯡꯊꯣꯛꯈꯤꯗ꯭ꯔꯦ ꯑꯗꯨꯕꯨ ꯍꯟꯗꯛꯇꯤ ꯌꯥꯝꯅ ꯆꯥꯎꯅ ꯃꯍꯧꯁꯥ ꯄꯥꯡꯊꯣꯛꯑꯝꯕꯗꯧꯅ ꯃꯩꯒꯤ ꯂꯩꯇꯦꯡ ꯑꯩꯈꯣꯏꯅ ꯉꯝꯖꯕ ꯊꯥꯛꯇ ꯁꯦꯝꯗꯅ ꯈꯣꯠꯇꯅ ꯇꯧꯕ ꯄꯥꯡꯊꯣꯛꯆꯒꯗꯧꯔꯤ ꯑꯗꯨꯒ ꯑꯩꯈꯣꯏ ꯆꯍꯤ ꯈꯨꯗꯤꯡꯒꯤ ꯇꯧꯕꯗꯧꯅ ꯑꯩꯈꯣꯏꯒꯤ ꯉꯁꯥꯏ ꯃꯃꯥꯡꯗ ꯎꯠꯈꯤꯕ ꯑꯩꯈꯣꯏ ꯂꯥꯏꯕꯨꯡꯗ ꯃꯈꯣꯏꯒꯤ ꯍꯩꯖꯕ ꯑꯩꯈꯣꯏꯒꯤ ꯃꯥꯒꯤ ꯍꯩꯖꯕ ꯖꯒꯣꯏꯒꯤ ꯄ꯭ꯔꯣꯒ꯭ꯔꯥꯝ ꯀꯩꯀꯥ ꯃꯌꯥꯝ ꯑꯃꯁꯨ ꯂꯩ ꯑꯗꯨꯒ ꯈꯨꯗꯤꯡꯃꯛꯁꯤꯡꯁꯤ ꯑꯩꯈꯣꯏꯒꯤ ꯃꯌꯥꯝꯅ ꯍꯥꯏꯔꯤꯕ ꯋꯥꯛꯆꯤꯡꯒꯤ 23ꯅꯤ ꯄꯥꯟꯕ ꯅꯨꯃꯤꯠꯁꯤꯗ ꯑꯩꯈꯣꯏꯒꯤ ꯏꯕꯦꯟ ꯏꯃꯣꯏꯅꯨꯅ ꯑꯩꯈꯣꯏꯒꯤ ꯂꯩꯕꯥꯛꯁꯤꯗ ꯂꯥꯛꯑꯀꯥꯟꯗ ꯃꯥꯒꯤ ꯏꯔꯥꯠꯅꯕ ꯅꯨꯃꯤꯠ ꯑꯃ ꯑꯣꯏꯅ ꯋꯥꯛꯆꯤꯡꯒꯤ 23ꯅꯤ ꯄꯥꯟꯕꯁꯤ ꯆꯠꯅꯔꯛꯄ ꯑꯁꯤ ꯃꯁꯤꯗ ꯑꯩꯈꯣꯏ ꯈꯨꯗꯤꯡꯃꯛꯅ ꯃꯥꯒꯤ ꯑꯩꯈꯣই ꯍꯤꯀꯨꯕꯤ ꯌꯥꯏꯀꯨꯕꯤ ꯑꯗꯨꯒ ꯍꯤꯔꯩꯃ ꯌꯥꯔꯤꯃ ꯍꯥꯏꯔꯤꯕ ꯏꯕꯦꯟ ꯑꯁꯤꯕꯨ ꯏꯔꯥꯠꯄꯤꯗꯨꯅ ꯑꯃꯁꯨꯡ ꯑꯩꯈꯣꯏꯅ ꯂꯥꯠꯆꯔꯤꯕ ꯑꯁꯤꯗ ꯈꯨꯔꯨꯝꯕ ꯂꯥꯛꯄꯤꯗꯨꯅ ꯃꯌꯥꯝꯅ ꯁꯤꯒꯨꯝꯕ ꯀꯩꯅꯣꯁꯤ ꯁꯔꯨꯛ ꯌꯥꯕꯤꯌꯨ ꯑꯗꯨꯒ ꯁꯦꯝꯖꯔꯤꯕ ꯃꯩꯒꯤ ꯀꯩꯅꯣ ꯃꯌꯥꯝꯁꯤꯁꯨ ꯃꯌꯥꯝ ꯌꯦꯡꯃꯤꯟꯅꯁꯤ ꯂꯣꯏꯅꯅ ꯑꯩꯈꯣꯏꯅ ꯃꯤꯌꯥꯝꯗ ꯊꯝꯖꯅꯤꯡꯕ ꯄꯥꯎꯖꯦꯜꯗꯤ ꯑꯩꯈꯣꯏ ꯍꯟꯗꯛꯇꯤ ꯒꯣꯔꯃꯦꯟꯅꯁꯨ ꯌꯥꯝꯅ ꯑꯩꯈꯣꯏꯒꯤ ꯁꯤꯒꯨꯝꯕ ꯐꯦꯁꯇꯤꯚꯦꯜꯁꯤꯒ ꯃꯔꯤ ꯂꯩꯅꯅ ꯀꯣꯅꯨꯡ ꯂꯝꯄꯥꯛꯇ ꯀꯔꯤꯗ ꯉꯥꯒꯤ ꯃꯦꯂꯥ ꯀꯔꯤ ꯀꯔꯥ ꯃꯌꯥꯝ ꯑꯃꯁꯨ ꯁꯤꯜꯂꯛꯑꯦ ꯂꯣꯏꯅꯅ ꯑꯩꯈꯣꯏꯁꯨ ꯍꯟꯗꯛꯀꯤ ꯆꯍꯤ ꯑꯁꯤ ꯌꯥꯝꯅ ꯑꯩꯈꯣꯏꯅ ꯉꯁꯤꯃꯛ ꯑꯩꯈꯣꯏ ꯁꯦꯝꯖꯔꯤꯕ ꯃꯌꯥꯝ ꯌꯦꯡꯕꯤꯔꯤꯕ ꯑꯩꯈꯣꯏ ꯃꯁꯤ ꯃꯌꯥꯝꯅ ꯂꯦꯡꯕꯤꯔꯛꯑꯀꯥꯟꯗ ꯍꯟꯗꯛꯀꯤ ꯆꯍꯤꯒꯤꯁꯨ ꯌꯥꯝꯅ ꯅꯨꯡꯉꯥꯏ ꯌꯥꯏꯐꯕ ꯑꯗꯨꯒ ꯑꯅꯧꯕ ꯆꯍꯤ ꯂꯥꯛꯄ ꯂꯣꯏꯅꯅ ꯏꯃꯣꯏꯅꯨꯒꯤ ꯑꯁꯤꯒꯨꯝꯕ ꯐꯖꯔꯕ ꯃꯩꯒꯤ ꯂꯩꯇꯦꯡ ꯃꯌꯥꯝ ꯑꯃꯁꯨ ꯌꯦꯡꯕ ꯂꯥꯛꯄꯤꯔꯣ ꯑꯗꯨꯒ ꯌꯨꯝꯗꯁꯨ ꯑꯩꯈꯣꯏꯒꯤ ꯍꯟꯗꯛꯀꯤ ꯆꯍꯤꯁꯤ ꯅꯨꯡꯉꯥꯏ ꯌꯥꯏꯐꯕ ꯑꯣꯏꯅꯕꯒꯤꯗꯃꯛꯇ ꯑꯩꯈꯣꯏꯒꯤ ꯏꯃꯥ ꯏꯃꯣꯏꯅꯨꯕꯨ ꯏꯔꯥꯠꯄꯤꯗꯨꯅ ꯌꯨꯝ ꯈꯨꯗꯤꯡꯃꯛꯇ ꯑꯁꯤꯒꯨꯝꯕ ꯄꯨꯖꯥ ꯑꯁꯤ ꯐꯖꯅ ꯐꯨꯡꯒꯥ ꯂꯥꯏꯔꯨ ꯃꯇꯝ ꯑꯃꯗꯗꯤ ꯑꯩꯈꯣꯏꯒꯤ ꯍꯧꯖꯤꯛꯀꯤ ꯌꯨꯝꯗ ꯑꯅꯝꯕꯅ ꯐꯨꯡꯒꯥ ꯑꯁꯤ ꯂꯩꯅꯔꯛꯇ꯭ꯔꯦ ꯑꯗꯨꯕꯨ ꯑꯔꯩꯕ ꯃꯐꯝ ꯃꯌꯥꯝ ꯑꯃꯁꯨ ꯌꯥꯎꯔꯤ ꯑꯗꯨꯕꯨ ꯑꯩꯈꯣꯏꯅ ꯏꯃꯣꯏꯅꯨꯅ ꯄꯤꯔꯤꯕ ꯄꯥꯎꯖꯦꯜ ꯃꯉꯣꯟꯗ ꯌꯥꯎꯔꯤꯕ ꯐꯖꯕ ꯅꯨꯄꯥ ꯑꯃꯅ ꯇꯧꯒꯗꯧꯕ ꯅꯨꯄꯤ ꯑꯃꯅ ꯇꯧꯒꯗꯧꯕ ꯑꯗꯨꯒ ꯑꯉꯥꯡ ꯑꯃꯅ ꯇꯧꯒꯗꯕ ꯂꯝꯆꯠ ꯁꯥꯖꯠꯀꯤ ꯑꯣꯏꯕ ꯑꯗꯨꯒꯨꯝꯕ ꯐꯖꯕ ꯄꯥꯎꯔꯧ ꯄꯥꯎꯇꯥꯛꯁꯤꯡ ꯑꯗꯨ ꯑꯩꯈꯣꯏ ꯂꯧꯕꯤꯔꯒ ꯑꯩꯈꯣꯏ ꯈꯨꯟꯅꯥꯏ ꯑꯁꯤꯗ ꯍꯦꯟꯅ ꯐꯕ ꯑꯗꯨꯒꯨꯝꯕ ꯀꯩꯅꯣꯃꯁꯨ ꯑꯣꯏꯍꯟꯁꯤ ꯂꯣꯏꯅꯅ ꯑꯁꯤꯒꯨꯝꯕ ꯐꯖꯔꯕ ꯃꯩꯒꯤ ꯀꯨꯝꯍꯩ ꯑꯁꯤ ꯃꯌꯥꯝ ꯑꯩꯈꯣꯏ ꯌꯦꯡꯕ ꯂꯥꯛꯄꯤꯌꯨ ꯂꯣꯏꯅꯅ ꯏꯃꯣꯏꯅꯨ ꯏꯔꯥꯠꯄꯁꯤ ꯑꯩꯈꯣꯏ ꯃꯌꯥꯝ ꯄꯨꯟꯅ ꯏꯔꯥꯠꯃꯤꯟꯅꯁꯤ ꯑꯗꯨꯒ ꯑꯩꯈꯣꯏꯒꯤ ꯃꯁꯤꯗ ꯑꯩꯈꯣꯏꯅ ꯏꯃꯥ ꯏꯃꯣꯏꯅꯨꯒꯤ ꯈꯨꯕꯝ ꯑꯁꯤꯗꯁꯨ ꯃꯌꯥꯝꯅ ꯑꯩꯈꯣꯏꯒꯤ ꯊꯧꯖꯥꯟ ꯂꯟ ꯀꯨꯕꯤꯕ ꯑꯣꯏꯅꯕ ꯑꯩꯈꯣꯏꯒꯤ ꯂꯥꯏ ꯈꯨꯔꯨꯝꯕꯁꯨ ꯂꯦꯡꯕꯤꯔꯛꯎ ꯑꯗꯨꯒ ꯑꯩꯈꯣꯏꯅ ꯃꯁꯤꯗꯒꯤ ꯑꯩꯈꯣꯏꯒꯤ ꯀꯪꯂꯥꯗꯒꯤ ꯑꯁꯦꯡꯕ ꯃꯩ ꯂꯧꯔꯀꯥꯟꯗ ꯆꯨꯈꯠꯆꯒꯗꯧꯔꯤꯕ ꯁꯤꯒꯨꯝꯕ ꯃꯩꯕꯤ ꯑꯗꯨꯒ ꯃꯥꯒꯤ ꯏꯕꯦꯟꯗ ꯀꯠꯆꯔꯤꯕ ꯏꯃꯥ ꯏꯃꯣꯏꯅꯨꯗ ꯀꯠꯆꯔꯤꯕ ꯁꯤꯒꯨꯝꯕ ꯆꯦꯡ ꯑꯗꯨꯒ ꯑꯩꯈꯣꯏꯒꯤ ꯄꯩꯁꯥ ꯁꯤꯒꯨꯝꯕ ꯃꯌꯥꯝꯁꯨ ꯑꯩꯈꯣꯏ ꯌꯦꯟꯊꯣꯛꯆꯒꯅꯤ ꯂꯣꯏꯅꯅ ꯁꯤꯒꯨꯝꯕ ꯃꯌꯥꯝ ꯑꯁꯤ ꯌꯨꯝꯗ ꯑꯩꯈꯣꯏꯒꯤ ꯁꯤꯗꯒꯤ ꯆꯦꯡ ꯈꯨꯌꯥ ꯑꯃꯃꯝꯇꯪ ꯑꯣꯏꯔꯁꯨ ꯄꯨꯈꯤꯔꯒ ꯌꯨꯝꯒꯤ ꯆꯦꯡꯐꯨꯗ ꯍꯥꯞꯄꯤꯔꯒ ꯃꯗꯨꯅ ꯍꯦꯟꯅ ꯆꯥꯕ ꯊꯛꯄ ꯋꯥꯠꯇꯕ ꯑꯗꯨꯒ ꯅꯨꯡꯉꯥꯏ ꯌꯥꯏꯐꯕ ꯑꯗꯨꯒ ꯂꯟꯗ ꯑꯗꯒꯤ ꯑꯩꯈꯣꯏꯒꯤ ꯀꯩꯅꯣꯗ ꯆꯥꯅꯕ ꯆꯤꯟꯖꯥꯛꯇ ꯐꯧꯗ ꯆꯦꯡꯒꯩꯗ ꯋꯥꯠꯇꯅꯕ ꯑꯩꯈꯣꯏ ꯇꯧꯃꯤꯟꯅꯁꯤ ꯑꯗꯨꯒ ꯁꯨꯕ ꯅꯣꯝꯕ ꯀꯟꯕ ꯈꯨꯟꯅꯥꯏ ꯑꯃꯁꯨ ꯑꯩꯈꯣꯏ ꯑꯣꯏꯍꯜꯂꯁꯤ ꯍꯥꯏꯅ ꯂꯩꯉꯥꯛ ꯀꯦꯂꯣꯄꯦꯇ꯭ꯔꯤꯁꯀꯤ ꯃꯥꯏꯀꯩꯗꯒꯤ ꯑꯩ ꯄꯥꯎꯖꯦꯜ ꯄꯤꯖꯔꯤ ꯑꯗꯨꯒ ꯁꯤꯒꯨꯝꯕ ꯀꯩꯅꯣꯁꯤꯗ ꯑꯩꯈꯣꯏ ꯖꯒꯣꯏ ꯏꯁꯩꯁꯨ ꯃꯌꯥꯝ ꯑꯃ ꯇꯧꯒꯅꯤ ꯑꯩꯈꯣꯏꯒꯤ ꯃꯥꯒꯤ ꯍꯩꯖꯕ ꯑꯗꯨꯒꯨꯝꯕ ꯃꯌꯥꯝ ꯑꯃꯁꯨ ꯇꯧꯒꯅꯤ ꯃꯗꯨꯁꯨ ꯅꯨꯡꯗꯥꯡ ꯂꯣꯏꯅ ꯀꯩꯅꯣ ꯇꯧ ꯑꯗꯨꯒ ꯃꯌꯥꯝꯒꯤ ꯈꯨꯗꯣꯡꯆꯥꯅꯕꯒꯤꯗꯃꯛꯇ ꯑꯩꯈꯣꯏ ꯑꯟꯗ꯭ꯔꯣ ꯄꯥꯔꯀꯤꯡꯗꯁꯨ ꯑꯩꯈꯣꯏ ꯒꯥꯔꯤ ꯅꯨꯡꯂꯤ ꯊꯝꯕꯒꯤ ꯀꯩꯅꯣꯁꯨ ꯄꯥꯔꯀꯤꯡꯁꯨ ꯂꯣꯏꯅ ꯁꯤꯟꯖꯒꯅꯤ ꯑꯗꯨꯅ ꯃꯁꯤꯗ ꯃꯌꯥꯝ ꯄꯥꯔꯀꯤꯡ ꯑꯩꯈꯣꯏꯒꯤ ꯒꯥꯔꯤ ꯊꯝꯐꯝ ꯂꯩꯇꯦ ꯍꯥꯏꯕꯒꯤ ꯑꯋꯥꯕ ꯂꯩꯔꯔꯣꯏ ꯃꯗꯨꯗ ꯑꯩꯈꯣꯏꯅ ꯁꯨꯝꯅꯗꯒꯤ ꯑꯩꯈꯣꯏꯒꯤ ꯒꯥꯔꯤ ꯑꯆꯧꯕꯒꯤ ꯃꯆꯥꯒꯤ ꯇꯤꯀꯦꯠ ꯑꯃꯃꯝꯇꯪ ꯀꯛꯄꯤꯔꯒ
ꯑꯩꯈꯣꯏ ꯃꯌꯥꯝꯒꯤ ꯃꯇꯦꯡ ꯄꯥꯡꯖꯕ ꯑꯣꯏꯅ ꯑꯩꯈꯣꯏ ꯁꯦꯀꯨꯔꯤꯇꯤꯒꯤ ꯃꯤꯁꯤꯡ ꯅꯦꯛꯑꯀꯥꯟꯗ ꯑꯩꯈꯣꯏꯅ ꯃꯁꯤ ꯌꯥꯝꯅ ꯁꯦꯟꯗꯣꯡꯒꯤ ꯑꯣꯏꯅ ꯇꯧꯖꯕ ꯅꯠꯇꯦ ꯁꯨꯝꯅꯒꯤ ꯂꯥꯛꯏꯕ ꯃꯌꯥꯝꯁꯤꯅ ꯃꯩꯒꯤ ꯀꯨꯝꯍꯩꯁꯤꯕꯨ ꯅꯨꯡꯉꯥꯏꯅ ꯌꯦꯡꯕ ꯉꯝꯅꯕꯒꯤꯗꯃꯛꯇ ꯃꯥꯒꯤ ꯒꯥꯔꯤ ꯅꯨꯡꯂꯤ ꯊꯝꯃꯝꯕꯗ ꯇꯦꯛꯇ ꯀꯥꯏꯗꯅꯕꯒꯤꯗꯃꯛꯇ ꯑꯩꯈꯣꯏꯅ ꯃꯁꯤ ꯌꯥꯝꯅ ꯃꯨꯟꯅ ꯈꯜꯂꯀꯥꯟꯗ ꯑꯩꯈꯣꯏ ꯍꯥꯏꯔꯤꯕ ꯀꯩꯅꯣꯁꯤ ꯇꯧꯖꯕꯅꯤ ꯍꯥꯏꯅ ꯑꯩꯈꯣꯏꯒꯤ ꯍꯌꯦꯡ ꯏꯃꯣꯏꯅꯨꯒꯤ ꯀꯨꯝꯍꯩ ꯑꯁꯤꯕꯨ ꯌꯦꯡꯕ ꯂꯥꯛꯄꯤꯒꯗꯧꯔꯤꯕ ꯁꯤꯒꯨꯝꯕ ꯏꯔꯩꯆꯥ ꯑꯗꯨꯒ ꯃꯅꯤꯄꯨꯔꯒꯤ ꯀꯥꯆꯤꯟ ꯀꯣꯌꯥ ꯈꯨꯗꯤꯡꯃꯛꯇꯒꯤ ꯂꯦꯡꯕꯤꯔꯛꯀꯅꯤ ꯍꯥꯏꯅ ꯈꯟꯕꯤꯔꯤꯕ ꯈ꯭ꯋꯥꯏꯈꯤꯕꯤꯡꯅꯁꯨ ꯁꯤꯒꯨꯝꯕ ꯈꯨꯗꯣꯡꯆꯥꯕꯁꯤ ꯀꯩꯅꯣ ꯇꯧꯕꯤꯌꯨ ꯍꯥꯏꯅ ꯂꯤꯛ ꯑꯣꯀꯦꯜ ꯄ꯭ꯔꯦꯁ ꯃꯌꯥꯏꯗꯒꯤ ꯊꯝꯖꯔꯤ ꯌꯥꯔꯦ
haya he chào bi lại đến bi nâng đi ta điệt sen phu nung đờ lấy ra gơ là lấy mà ni đô ima lôi mồm phao cây nung đờ su phao ui bi ni đô ima lem lấy ngà ru cuốn đờ bu ngà đây mà ni đô ima lai za irel pung da su irai manido ima huye la lui ka da su la lai manido ima noi no thum khong da lai ra ga thum lai manido thum khong lai din bi bu ko loi nei sen su ka da lai da ga shi lai manido ima o langu yambi sidabi tai bang mung ba mai yum lel gi ka jau ya bi ni tai bang mung ba mai yum lel ka jau ya bi ni phunga lai ru pham bi ni lei pa khung gang koi na cha thong ga yum bum chang na bu un si ji
rei na du ning thau na na pa mai tây lây mơ na ya kai run bu shak lakli khut lam tôi na mak ta bu palim nang bu câu đất li hồ cô đâu hung giàu thì lợt li lay sire lay punbi lay mare langun sangkhun bi asi tatabi akhong kangdabi imoinu ahong asawi tara chang ning khak da sak shopi wang lay yin khak na yen shodi bi imani wayel na wangam thaurang bi huyel langam sathau bi ingi kursing li pai di bi pegi sahum suri bi hipopi yai popi hilai ma hikubi yai sna hai na mingoli bi imawo lay matade chawon bi palim ima sidabi na pari di na mum sing na kaujeli ling bi da kloni ima nak thalai ma